ꯉꯁꯤ ꯂꯨꯍꯣꯡꯕ ꯆꯠꯆꯔꯨꯕꯅꯦ꯫ ꯐꯤꯖꯦꯠꯁꯦ ꯑꯩꯅ ꯊꯥꯏꯅ 1994ꯗ ꯋꯥꯡꯈꯩ ꯐꯤ ꯂꯩꯖꯈꯤꯕꯅꯦ꯫ ꯑꯗꯣ ꯑꯩꯅ ꯁꯨꯕ ꯆꯥꯝꯕ ꯐꯖꯅ ꯋꯥꯡꯈꯩꯗ ꯇꯧꯍꯜꯂꯒꯀꯣ, ꯉꯁꯤꯗꯤ ꯑꯗꯨꯝ ꯏꯟꯖꯕꯅꯤ꯫ ꯁꯨꯃꯥꯏꯅ ꯐꯤꯔꯣꯜ ꯐꯖꯕ, ꯑꯗꯒꯤ ꯃꯥꯏꯊꯣꯡ ꯐꯖꯔꯒ, ꯀꯦꯗꯅ ꯈꯣꯠꯇꯅ ꯇꯧꯕ ꯁꯨꯃꯥꯏꯅ ꯑꯩꯒꯤ ꯏꯆꯥ ꯏꯁꯨ ꯑꯃ ꯑꯃ ꯉꯁꯥꯏꯒꯤ ꯀꯧꯔꯛꯄꯗ ꯍꯔꯥꯎꯅ ꯅꯨꯡꯁꯤꯅ ꯈꯨꯝꯕꯤꯕ, ꯐꯤꯔꯣꯜ ꯐꯖꯕ ꯁꯦꯠꯄꯗ ꯅꯠꯇꯕ, ꯃꯤꯠꯌꯦꯡꯁꯦ꯫ ꯐꯤꯔꯣꯜ ꯐꯖꯕ ꯁꯦꯠꯄꯗ ꯅꯠꯇꯕ, ꯅꯨꯡꯁꯤ ꯅꯨꯡꯉꯣꯟꯅ ꯃꯣꯏꯅ ꯀꯧꯔꯛꯄꯗ, "ꯀꯩ ꯍꯥꯏꯒꯦ ꯏꯕꯨꯡꯉꯣ, ꯀꯩ ꯍꯥꯏꯒꯦ ꯏꯕꯦꯝꯃ?" ꯀꯥꯏꯅꯒ ꯇꯧꯕꯁꯦ, ꯐꯤꯔꯣꯜ, "ꯀꯩ ꯍꯥꯏꯒꯦ ꯏꯕꯨꯡꯉꯣ, ꯀꯩ ꯍꯥꯏꯒꯦ ꯏꯕꯦꯝꯃ?" ꯀꯥꯏꯅ ꯉꯥꯡꯉꯤꯕ ꯗꯥꯏꯂꯣꯛꯁꯤꯒ꯫ ꯇꯧꯕꯁꯤꯡꯁꯤꯗꯅꯦ, ꯑꯉꯥꯡꯁꯤꯒꯤꯁꯨ ꯃꯒꯨꯟ ꯍꯥꯞꯀꯠꯂꯦꯕ꯫ ꯃꯥꯅꯦ꯫ ꯀꯩꯅꯣꯍꯦ? ꯀꯔꯤꯅꯣ ꯈꯪꯗꯦ ꯍꯥꯏꯕ꯫ ꯉꯁꯥꯏꯒꯤ ꯋꯥꯍꯩ ꯈꯔ ꯉꯥꯡꯉꯤꯉꯩꯁꯤꯗ ꯃꯣꯏꯁꯦ꯫ ꯏꯇꯩꯃ ꯑꯣꯏꯗꯣꯏ, ꯏꯗꯣꯝꯆꯥ ꯑꯣꯏꯗꯣꯔꯤꯕ꯭ꯔꯥ? ꯑꯗꯨꯅ ꯈꯨꯃꯟ ꯑꯣ, ꯑꯉꯥꯡ ꯁꯦꯠꯈ꯭ꯔꯅꯤ꯫ ꯑꯩ ꯊꯝꯖꯔꯒꯦꯀꯣ꯫